ꯁꯤꯒꯤ ꯑꯁꯥꯝꯒꯤ ꯉꯁꯤ ꯇꯧꯔꯤꯕ, ꯉꯁꯤ ꯅꯈꯣꯏꯅ ꯏꯆꯥꯁꯤꯡꯅ ꯅꯈꯣꯏꯅ ꯋꯥꯁꯛꯂꯤꯕ, ꯑꯗꯨꯒ ꯅꯈꯣꯏ ꯋꯥꯁꯛꯀꯅꯤ, ꯅꯈꯣꯏꯒꯤ ꯄꯥꯁꯤꯡ ꯑꯥꯎꯠ ꯄꯦꯔꯦꯗ ꯇꯧꯒꯅꯤ ꯍꯥꯏꯕꯗꯨ ꯑꯩꯈꯣꯏ ꯑꯥꯗ ꯃꯅꯤꯄꯨꯔꯗ ꯍꯔꯥꯎꯅ ꯑꯩꯈꯣꯏ ꯃꯅꯤꯄꯨꯔꯒꯤ ꯃꯤꯌꯥꯝꯒꯤ ꯃꯍꯨꯠ ꯁꯤꯜꯂꯀꯥꯟꯗ, ꯑꯍꯜ ꯂꯃꯟ ꯒꯥꯔꯖꯤꯌꯥꯟꯁꯤꯡꯒꯤ ꯃꯍꯨꯠ ꯁꯤꯜꯂꯀꯥꯟꯗ ꯑꯩꯈꯣꯏ ꯂꯥꯛꯏꯕ ꯑꯣꯅꯔꯦꯕꯜ MLA, minister ꯃꯌꯥꯝ, ꯅꯈꯣꯏꯕꯨ ꯌꯦꯡꯅꯤꯡꯕ, ꯅꯈꯣꯏꯕꯨ ꯇꯔꯥꯝꯅ ꯑꯣꯛꯄꯤ꯫ ꯃꯁꯤꯒꯤ ꯋꯥꯔꯤꯁꯤ ꯍꯧꯗ꯭ꯔꯤꯉꯩꯗ ꯅꯈꯣꯏ ꯄꯨꯝꯅꯃꯛꯅ ꯍꯌꯦꯡ ꯆꯠꯇ꯭ꯔꯤꯉꯩꯗ ꯑꯁꯥꯝꯒꯤ ꯂꯩꯔꯤꯕ DGP JP ꯁꯤꯡꯅꯦ, ꯑꯗꯨꯒ ꯑꯃꯤꯠ ꯁꯤꯡꯅꯦ, ꯃꯈꯣꯏꯗ ꯅꯈꯣꯏꯒꯤ ꯇꯧꯅꯤꯡꯕ ꯈꯪꯕ ꯑꯩꯈꯣꯏ ꯃꯅꯤꯄꯨꯔꯤꯁꯤꯡꯒꯤ ꯆꯠꯅꯕꯤ ꯇꯧꯕꯤꯃꯜ ꯈꯪꯕ ꯎꯠꯂꯝꯃꯨ꯫ ꯃꯈꯣꯏꯗ ꯅꯨꯡꯁꯤꯕ ꯋꯥꯍꯩꯅ, ꯃꯔꯝꯗꯤ ꯃꯈꯣꯏꯒꯤ ꯃꯇꯦꯡꯗꯒꯤ ꯉꯁꯤ ꯅꯈꯣꯏ ꯃꯄꯨꯡ ꯐꯥꯕ ꯄ꯭ꯔꯣꯐꯦꯁꯅꯦꯜ ꯑꯃꯃꯝ ꯑꯣꯏꯔꯀꯥꯟꯗ ꯐꯖꯅ ꯇ꯭ꯔꯦꯟ ꯇꯧꯔꯒ ꯉꯁꯥꯏ DGꯅ ꯍꯥꯏꯈꯤꯕꯗꯣ, ꯋꯦꯠ ꯍꯟꯊꯕ ꯃꯁꯤꯡ ꯍꯥꯟꯅ ꯄꯥꯔꯁꯦꯟ ꯀꯌꯥ ꯂꯩꯔꯝꯃꯤ, ꯇ꯭ꯔꯦꯅꯤꯡ ꯂꯣꯏꯔꯕ ꯃꯇꯨꯡꯗ ꯀꯌꯥ ꯂꯩꯒꯦꯅ ꯍꯥꯏꯕꯗꯣ꯫ ꯑꯗꯨꯒ ꯂꯣꯏꯅꯅ ꯑꯩꯅ ꯃꯁꯤꯒꯤ ꯋꯥꯔꯤ ꯑꯃꯈꯛ ꯅꯣꯏꯗ ꯄꯟꯅꯤꯡꯕꯁꯤ, अपने फर्स्ट टर्म में, ꯑꯩꯒꯤ ꯐꯥꯔꯁ ꯇꯥꯔꯝꯗ ꯃꯇꯝꯗꯨꯗ ꯑꯣꯅꯔꯦꯕꯜ ꯌꯨꯅꯤꯌꯟ ꯍꯣꯝ ꯃꯤꯅꯤꯁꯇꯔꯁꯤ ꯔꯥꯖꯅꯥꯊ ꯖꯤꯅ ꯑꯣꯏꯔꯝꯃꯤ꯫ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯃꯐꯝꯗ ꯑꯩꯈꯣꯏꯅ ꯆꯠꯂꯀꯥꯟꯗ, ꯁꯥꯔ, ꯑꯩꯈꯣꯏ ꯃꯅꯤꯄꯨꯔꯒꯤ ꯍꯥꯏꯋꯦꯁꯤꯡꯁꯤ ꯌꯥꯝꯅ ꯁꯥꯡꯕꯅ ꯃꯔꯝ ꯑꯣꯏꯔꯀꯥꯟꯗ ꯍꯥꯏꯋꯦꯁꯤꯒꯤ ꯉꯥꯛꯅꯅꯕ ꯐꯣꯔꯁꯁꯦ ꯑꯩꯈꯣꯏ ꯕꯇꯥꯂꯤꯌꯟ ꯑꯃꯅꯤꯗ ꯑꯩꯈꯣꯏ ꯁꯦꯝꯖꯒꯦ, ꯄꯤꯕꯤꯌꯣꯅ ꯍꯥꯏꯕ ꯀꯥꯟꯗ, ꯃꯇꯝꯗꯨꯒꯤ ꯑꯣꯅꯔꯦꯕꯜ ꯄ꯭ꯔꯥꯏꯝ ꯃꯤꯅꯤꯁꯇꯔ, ꯉꯁꯤꯃꯛꯁꯨ ꯑꯣꯏꯕꯤꯔꯤꯕ ꯃꯣꯗꯤꯖꯤꯅ, ꯅꯪ ꯍꯥꯏꯋꯦꯒꯤꯅ ꯍꯥꯏꯔꯒꯗꯤ ꯂꯣꯏꯅ ꯁ꯭ꯇꯦꯠ ꯈꯨꯗꯤꯡꯃꯛ ꯍꯥꯏꯔꯛꯄ ꯇꯥꯔꯦ, ꯑꯗꯨꯅ ꯅꯪ IRB ꯑꯣꯏꯅ ꯂꯧꯔꯒ ꯅꯪꯒꯤ ꯁ꯭ꯇꯦꯠꯀꯤ ꯔꯤꯀ꯭ꯋꯥꯏꯔꯃꯦꯟ ꯑꯣꯏꯅ ꯁꯤꯖꯤꯟꯅꯧꯅ ꯍꯥꯏꯔꯛꯄꯗꯒꯤ, ꯑꯗꯨꯃꯥꯏꯅ ꯇꯧꯗꯅ ꯁꯤꯒꯤ ꯕꯇꯥꯂꯤꯌꯟ ꯑꯅꯤꯁꯤ ꯄꯤꯔꯛꯈꯤꯕꯅꯤ꯫ ꯑꯗꯨꯕꯨ ꯀꯣꯚꯤꯗ ꯂꯥꯛꯈꯤꯕ, ꯀꯣꯚꯤꯗ-19ꯒꯤ ꯑꯗꯨꯒꯨꯝꯕ ꯁꯃꯁ꯭ꯌꯥ ꯃꯌꯥꯝ, ꯄ꯭ꯔꯣꯕ꯭ꯂꯦꯝ ꯃꯌꯥꯝ ꯂꯩꯈꯤꯕꯗꯨꯅ ꯑꯩꯈꯣꯏ ꯇ꯭ꯔꯦꯅꯤꯡ ꯔꯤꯖꯜꯗꯨ ꯊꯨꯅ ꯍꯥꯏꯗꯣꯛꯄ ꯉꯝꯗꯕꯗꯒꯤ ꯈꯤꯇꯪ ꯊꯦꯡꯊꯔꯒꯁꯨ ꯑꯩꯈꯣꯏꯒꯤ ꯑꯗꯨꯒꯤ ꯍꯦꯛ ꯃꯇꯝꯗꯨꯗ ꯀꯣꯚꯤꯗ ꯍꯦꯛ ꯐꯔꯛꯄ ꯄ꯭ꯔꯣꯁꯦꯁ ꯃꯌꯥꯝ ꯑꯃ ꯇꯧꯔ ꯉꯁꯤꯗꯤ ꯑꯩꯈꯣꯏ ꯃꯄꯨꯡ ꯐꯥꯕ ꯚꯥꯔꯠꯀꯤ ꯑꯗꯨꯒꯨꯝꯕ ꯏꯟꯗꯤꯌꯟ ꯔꯤꯖꯥꯔꯚ ꯕꯇꯥꯂꯤꯌꯟꯒꯤ ꯃꯄꯨꯡ ꯐꯥꯕ ꯀꯥꯎꯟꯁꯤꯜ ꯑꯃ ꯍꯥꯏꯕꯗꯨ ꯑꯣꯏꯔꯦ꯫ ꯃꯁꯤꯒꯤꯗꯃꯛꯇ ꯑꯩ ꯕꯤꯜꯁꯦ माननीय प्रधानमंत्री जी को हम धन्यवाद करना चाहता हूं और माननीय अभी के डिफेंस मिनिस्टर राजनाथ जी, उसी टाइम के गृह मंत्री जी को भी स्वागत करना चाहता हूं, धन्यवाद करना चाहता हूं। और खास करके अभी का जो गृह मंत्री जी अमित शाह जी और अपने मेरा भाई हेमंत बिस्वा शर्मा जी, Honourable Chief Minister of Assam, वो हमें रिक्वेस्ट करके मणिपुर के सिचुएशन के हिसाब से अभी ट्रेनिंग मणिपुर में साथ करने का हम लोग में मुसीबत है, तो आप थोड़ा दया करके असम में अगर मेरा बच्चे लोग को ट्रेनिंग दिया तो बहुत खुश रहेगा बोल के हमने हेमंत जी को रिक्वेस्ट किया और गृह मंत्री को, तो गृह मंत्री ने तुरंत हाँ।